ꯁ꯭ꯔꯤ ꯃꯥꯏꯕꯝ ꯅꯕꯀꯤꯁꯣꯔ ꯁꯤꯡ, ꯈ꯭ꯔꯤꯁꯇ ꯀꯨꯝ 1940ꯒꯤ ꯗꯤꯁꯦꯝꯕꯔ 6ꯇ ꯀꯛꯆꯤꯡ ꯗꯤꯁꯇ꯭ꯔꯤꯛꯀꯤ ꯃꯅꯨꯡ ꯆꯟꯕ ꯍꯤꯌꯥꯡꯂꯝ ꯃꯌꯥꯏ ꯂꯩꯀꯥꯏꯗ ꯄꯣꯛꯏ꯫ ꯑꯄꯣꯛꯄꯒꯤ ꯃꯤꯡ ꯑꯃꯨ ꯁꯤꯡꯍ ꯑꯃꯁꯨꯡ ꯑꯄꯣꯛꯄꯤꯒꯤꯅ ꯃꯥꯏꯕꯝ ꯑꯣꯡꯕꯤ ꯊꯥꯟꯗꯤꯜ ꯗꯦꯕꯤ ꯀꯧꯏ꯫ ꯄꯣꯛꯅꯐꯝ ꯂꯝꯗꯝ ꯑꯣꯏꯔꯤꯕ ꯍꯤꯌꯥꯡꯂꯝ ꯄꯥꯁꯂꯥ ꯁ꯭ꯀꯨꯜꯗꯒꯤ ꯃꯍꯩ ꯇꯝꯕ ꯍꯧꯔꯛꯄꯅ ꯋꯥꯕꯒꯥꯏ ꯍꯥꯏ ꯁ꯭ꯀꯨꯜꯗ ꯃꯈꯥ ꯇꯝꯂꯛꯈꯤ꯫ ꯃꯇꯨꯡ ꯇꯥꯔꯛꯄꯗ ꯏꯝꯐꯥꯜ ꯀꯣꯂꯦꯖꯇꯒꯤ BA pass ꯇꯧꯔꯛꯈꯤ꯫ ꯑꯣꯖꯥ ꯑꯣꯏꯕꯒꯤ ꯁꯤꯟꯐꯝꯗ ꯂꯥꯛꯄꯅ ꯋꯥꯕꯒꯥꯏꯒꯤ ꯍꯥꯌꯔ ꯁꯦꯀꯦꯟꯗꯔꯤ ꯁ꯭ꯀꯨꯜꯒꯤ ꯄ꯭ꯔꯤꯟꯁꯤꯄꯥꯜ ꯑꯣꯏꯅ ꯊꯕꯛꯇꯒꯤ ꯄꯣꯊꯥꯏ꯫ ꯃꯍꯥꯛ ꯃꯅꯤꯄꯨꯔꯤ ꯁꯥꯍꯤꯇ꯭ꯌꯒꯤ ꯃꯁꯛ ꯅꯥꯏꯕ ꯋꯥꯔꯤ ꯃꯆꯥ ꯏꯕ ꯑꯃꯅꯤ꯫ ꯃꯍꯥꯛꯀꯤ ꯆꯠꯂꯒ ꯅꯝꯃꯁꯤꯔꯣ? ꯋꯥꯔꯤ ꯃꯆꯥꯒꯤ ꯂꯥꯏꯔꯤꯛꯁꯤꯡꯗꯤ ꯑꯌꯨꯛꯀꯤ ꯁꯤꯡꯒꯥꯔꯩ, ꯃꯟꯇ꯭ꯔꯤꯒꯤ ꯅꯨꯄꯤ ꯁꯅꯥꯖꯥꯎꯕꯤ, ꯊꯣꯡ ꯂꯣꯟꯈ꯭ꯔꯕ ꯄꯥꯟ ꯗꯨꯀꯥꯟ, ꯄꯥꯡꯒꯜ ꯁꯣꯟꯕꯤ ꯑꯩ ꯁꯦꯟꯗꯣꯡꯕꯤꯅꯤ, ꯃꯥꯂꯦꯝ ꯉꯥꯟꯕꯤꯒꯤ ꯃꯃꯣꯝ ꯑꯃꯁꯨꯡ ꯁꯩꯔꯣꯜ ꯁꯩꯊꯥ ꯁꯩꯔꯦꯡꯅꯤ꯫ ꯍꯧꯖꯤꯛ ꯐꯥꯎꯕꯗ ꯑꯏꯕ ꯑꯁꯤꯒꯤ ꯁꯥꯍꯤꯇ꯭ꯌꯒꯤ ꯃꯒꯨꯟꯕꯨ ꯁꯛꯈꯪꯕ ꯑꯣꯏꯅ ꯄꯤꯈ꯭ꯔꯕ ꯃꯅꯥꯁꯤꯡꯗꯤ ꯃꯅꯤꯄꯨꯔ ꯁ꯭ꯇꯦꯠ ꯀꯂꯥ ꯑꯦꯀꯥꯗꯃꯤ ꯑꯦꯋꯥꯔꯗ ꯂꯤꯇꯔꯦꯆꯔ 2003, ꯌꯥꯝꯕꯦꯝꯃꯅꯤ ꯁꯥꯍꯤꯇ꯭ꯌ ꯃꯅꯥ 2005, ꯁꯥꯍꯤꯇ꯭ꯌ ꯑꯦꯀꯥꯗꯃꯤ ꯅ꯭ꯌꯨ ꯗꯤꯜꯂꯤꯅ ꯄꯤꯕ ꯑꯦꯀꯥꯗꯃꯤ ꯑꯦꯋꯥꯔꯗ 2005, ꯆꯟꯗ꯭ꯔꯁꯈꯤ ꯂꯥꯏꯁ꯭ꯔꯝ ꯆꯨꯝꯊꯥꯡ ꯁꯥꯍꯤꯇ꯭ꯌ ꯃꯅꯥ ꯀꯝꯗꯧꯕ? ꯃꯅꯤꯄꯨꯔꯤ ꯁꯥꯍꯤꯇ꯭ꯌ ꯄꯔꯤꯁꯠ ꯏꯝꯐꯥꯜꯅ ꯄꯤꯕ ꯁꯥꯍꯤꯇ꯭ꯌ ꯚꯨꯁꯟ 2009 ꯑꯃꯁꯨꯡ ꯁꯃꯥꯅꯟꯗ ꯅꯤꯡꯁꯤꯡ ꯃꯅꯥ 2010 ꯄꯟꯕ ꯌꯥꯏ꯫ ꯁꯥꯍꯤꯇ꯭ꯌ ꯁꯦꯕꯥ ꯁꯃꯤꯇꯤ ꯀꯛꯆꯤꯡ, ꯔꯥꯏꯇꯔꯁ ꯑꯦꯁꯣꯁꯤꯌꯦꯁꯟ ꯀꯛꯆꯤꯡ, ꯃꯅꯤꯄꯨꯔ ꯁꯥꯍꯤꯇ꯭ꯌ ꯁꯃꯤꯇꯤ ꯊꯧꯕꯥꯜꯒꯤ ꯂꯥꯏꯐ ꯃꯦꯝꯕꯔ ꯑꯣꯏꯕꯇ ꯅꯠꯇꯅ ꯃꯅꯤꯄꯨꯔ ꯁꯥꯍꯤꯇ꯭ꯌ ꯄꯔꯤꯁꯠ ꯑꯃꯗꯤ ꯔꯥꯏꯇꯔꯁ ꯐꯣꯔꯝ ꯏꯝꯐꯥꯜꯒꯤ ꯂꯥꯏꯐ ꯃꯦꯝꯕꯔꯅꯤ꯫ ꯃꯅꯥ ꯄꯤꯕꯒꯤ ꯋꯥꯔꯣꯜ: ꯅꯍꯥꯔꯣꯜ ꯁꯥꯍꯤꯇ꯭ꯌ ꯄ꯭ꯔꯦꯃꯤ ꯁꯃꯤꯇꯤ ꯏꯝꯐꯥꯜ, ꯁ꯭ꯔꯤ ꯃꯥꯏꯕꯝ ꯅꯕꯀꯤꯁꯣꯔ ꯁꯤꯡꯍ, Writers of the Year 2020, Lifetime Achievement꯫ ꯊꯥꯒꯠ ꯋꯥꯔꯣꯜ: ꯁ꯭ꯔꯤ ꯃꯥꯏꯕꯝ ꯅꯕꯀꯤꯁꯣꯔ ꯁꯤꯡꯍ, ꯈ꯭ꯔꯤꯁꯇꯥꯕꯗ 1940ꯗ ꯀꯛꯆꯤꯡ ꯗꯤꯁꯇ꯭ꯔꯤꯛꯀꯤ ꯃꯅꯨꯡ ꯆꯟꯕ ꯍꯤꯌꯥꯡꯂꯝ ꯃꯌꯥꯏ ꯂꯩꯀꯥꯏꯗ ꯄꯣꯛꯈꯤꯕ ꯁꯛꯅꯥꯏꯔꯕ ꯑꯃꯅꯤ꯫ ꯄꯣꯛꯅꯐꯝ ꯂꯝꯗꯝ ꯑꯣꯏꯔꯤꯕ ꯍꯤꯌꯥꯡꯂꯝ ꯄꯥꯁꯂꯥ ꯁ꯭ꯀꯨꯜꯗꯒꯤ ꯃꯍꯩ ꯃꯁꯤꯡ ꯇꯝꯕ ꯍꯧꯔꯛꯈꯤ꯫ ꯑꯉꯥꯡꯁꯤꯡꯕꯨ ꯇꯥꯛꯄꯤ ꯇꯝꯕꯤꯕꯒꯤ ꯁꯤꯟꯐꯝꯗ ꯆꯪꯁꯤꯜꯂꯛꯈꯤꯕ ꯑꯏꯕ ꯑꯁꯤ ꯋꯥꯕꯒꯥꯏ ꯍꯥꯌꯔ ꯁꯦꯀꯦꯟꯗꯔꯤ ꯁ꯭ꯀꯨꯜꯒꯤ ꯄ꯭ꯔꯤꯟꯁꯤꯄꯥꯜ ꯑꯣꯏꯅ ꯊꯕꯛꯇꯒꯤ ꯄꯣꯊꯥꯏ꯫ ꯅꯍꯥ ꯑꯣꯏꯔꯤꯉꯩ ꯉꯜꯂꯤꯉꯩ ꯃꯇꯝꯗꯒꯤ ꯑꯀꯥꯁꯕꯥꯅꯤ ꯏꯝꯐꯥꯜꯒꯤ ꯋꯥꯔꯤ ꯃꯆꯥ ꯄꯥꯕ, ꯏꯕ ꯍꯧꯔꯛꯈꯤꯕ ꯑꯏꯕ ꯑꯁꯤꯒꯤ ꯋꯥꯔꯤ ꯃꯆꯥ ꯏꯕꯅ ꯊꯣꯏꯅ ꯍꯦꯟꯅ ꯄꯥꯝꯖꯔꯨꯕꯅ ꯐꯣꯡꯈ꯭ꯔꯕ ꯂꯥꯏꯔꯤꯛꯁꯤꯡ ꯋꯥꯔꯤ ꯃꯆꯥꯒꯤ ꯂꯥꯏꯔꯤꯛ ꯉꯥꯛꯇ ꯑꯣꯏꯅ ꯇꯧꯏ꯫ ꯃꯁꯤꯃꯛꯅ ꯃꯅꯤꯄꯨꯔꯤ ꯁꯥꯍꯤꯇ꯭ꯌꯗ ꯋꯥꯔꯤ ꯃꯆꯥꯒꯤ ꯏꯇꯤꯍꯥꯁ ꯑꯃ ꯁꯥꯒꯠꯄꯗ ꯑꯏꯕ ꯑꯁꯤꯒꯤ ꯐꯤꯗꯥ ꯆꯥꯎꯅ ꯂꯩꯔꯤ꯫ ꯑꯏꯕ ꯑꯁꯤ ꯁꯩꯔꯦꯡꯁꯨ ꯏꯔꯝꯃꯤ, ꯂꯣꯏꯅꯅ ꯅꯩꯅ ꯋꯥꯔꯦꯡꯒꯤ ꯂꯥꯏꯔꯤꯛꯁꯨ ꯏꯗꯨꯅ ꯃꯅꯤꯄꯨꯔ ꯁꯥꯍꯤꯇ꯭ꯌꯗ ꯈꯨꯗꯣꯜ ꯇꯝꯂꯝꯃꯤ꯫ ꯊꯝꯂꯤ꯫ ꯃꯅꯤꯄꯨꯔꯤ ꯁꯥꯍꯤꯇ꯭ꯌꯒꯤ ꯇꯣꯉꯥꯟ ꯇꯣꯉꯥꯟꯕ ꯂꯨꯞ ꯀꯌꯥꯒ ꯂꯣꯏꯅꯗꯨꯅ ꯆꯠꯂꯤꯕ ꯑꯁꯤꯁꯨ ꯏꯕꯒꯤ ꯊꯕꯛꯇ ꯆꯪꯁꯤꯜꯂꯤꯕ ꯑꯃꯅꯤ꯫ ꯃꯍꯥꯛꯀꯤ ꯍꯣꯠꯅꯖꯃꯟ ꯑꯃꯗꯤ ꯁꯥꯍꯤꯇ꯭ꯌꯒꯤ ꯒꯨꯟꯕꯨ ꯁꯛꯈꯪꯕꯤꯗꯨꯅ ꯇꯣꯉꯥꯟ ꯇꯣꯉꯥꯟꯕ ꯁꯥꯍꯤꯇ꯭ꯌ ꯂꯨꯞ ꯀꯌꯥ ꯌꯥꯎꯅ ꯑꯃꯗꯤ ꯚꯥꯔꯠꯀꯤ ꯁꯥꯍꯤꯇ꯭ꯌ ꯑꯀꯥꯗꯃꯤꯅ ꯃꯅꯥ ꯃꯁꯤꯡ ꯄꯤꯔꯛꯈꯤꯕ ꯂꯩꯈ꯭ꯔꯦ꯫ ꯑꯏꯕ ꯑꯁꯤꯅ ꯃꯅꯤꯄꯨꯔꯤ ꯁꯥꯍꯤꯇ꯭ꯌꯗ ꯇꯝꯃꯤꯕ ꯈꯨꯗꯣꯜ ꯑꯃꯗꯤ ꯂꯧꯈꯤꯕ ꯊꯧꯗꯥꯡ ꯀꯌꯥꯕꯨ ꯁꯛꯈꯪꯖꯕ ꯑꯃꯗꯤ ꯏꯀꯥꯏ ꯈꯨꯝꯅꯕ ꯎꯠꯄ ꯑꯣꯏꯅ ꯉꯥꯂꯣꯟ ꯁꯥꯍꯤꯇ꯭ꯌ ꯇ꯭ꯔꯦꯅꯤꯡ ꯁꯃꯤꯇꯤ ꯏꯝꯐꯥꯜꯅ Writers of the Year 2020 Lifetime Achievement ꯍꯥꯏꯔꯤꯕ ꯃꯤꯡꯊꯣꯜ ꯑꯁꯤ ꯄꯤꯗꯨꯅ ꯏꯀꯥꯏ ꯈꯨꯝꯅꯕ ꯎꯠꯆꯔꯤ꯫ ꯁ꯭ꯔꯤ ꯃꯥꯏꯕꯝꯅ ꯏꯁꯣꯔꯕꯨ ꯁꯃꯤꯇꯤꯒꯤ ꯃꯥꯏꯀꯩꯗꯒꯤ ꯃꯇꯝ ꯁꯥꯡꯅ ꯅꯥꯗ ꯌꯦꯛꯇꯅ ꯄꯨꯟꯁꯤꯗꯨꯅ ꯃꯅꯤꯄꯨꯔ ꯁꯥꯍꯤꯇ꯭ꯌꯗ ꯈꯨꯗꯣꯜ ꯀꯌꯥ ꯃꯈꯥ ꯇꯥꯅ ꯇꯝꯂꯛꯄ ꯉꯝꯍꯟꯕꯤꯅꯕ ꯏꯁꯣꯔꯒꯤ ꯃꯐꯝꯗ ꯊꯝꯖꯔꯤ꯫ ꯁ꯭ꯔꯤ ꯑꯦꯜ ꯎꯄꯦꯟꯗ꯭ꯔꯣ ꯁꯔꯃ, ꯄ꯭ꯔꯁꯤꯗꯦꯟꯠ, ꯏꯝꯐꯥꯜ, ꯖꯨꯟ 17, 2020꯫ ꯈꯨꯔꯨꯝꯖꯔꯤ꯫